ꯍꯧꯖꯤꯛ ꯍꯧꯖꯤꯛ ꯑꯩꯈꯣꯏꯒꯤ ꯆꯦꯡꯕꯤꯜꯒꯤ ꯄꯥꯎꯅꯥ ꯔꯣꯗꯀꯤ ꯂꯝꯕꯤ ꯃꯔꯛ ꯐꯠꯇꯕꯗꯒꯤ ꯑꯩꯈꯣꯏꯒꯤ ꯄꯕ꯭ꯂꯤꯛ ꯊꯣꯔꯛꯇꯨꯅ ꯑꯩꯈꯣꯏ ꯂꯝꯕꯤꯁꯦ ꯊꯤꯡꯕ, ꯂꯝꯕꯤ ꯕ꯭ꯂꯣꯛ ꯇꯧꯕ ꯃꯌꯥꯝꯗ ꯃꯤꯠꯌꯦꯡ ꯇꯥꯃꯤꯟꯅꯁꯤ꯫ ꯂꯝꯕꯤꯁꯦ ꯐꯖꯅ ꯁꯣꯛꯄꯗꯒꯤ ꯂꯝꯕꯤꯁꯦ ꯑꯩꯈꯣꯏ ꯊꯤꯡꯕꯅꯤ꯫ ꯁꯤ ꯇꯥꯃꯣ꯫ ꯌꯦꯡꯕꯤꯌꯨ, ꯁꯤ ꯄꯥꯎꯅꯥ ꯔꯣꯗꯀꯤ ꯁꯤ ꯂꯝꯕꯤꯅꯤ꯫ ꯑꯇꯩ ꯃꯤ ꯃꯌꯥꯝ ꯑꯃꯁꯨ ꯂꯥꯛꯏ꯫ ꯁꯣꯝꯗꯁꯨ ꯏꯁꯤꯡ, ꯃꯔꯨꯑꯣꯏꯅ ꯏꯁꯤꯡ ꯅꯠꯇꯦ, ꯃꯔꯨꯑꯣꯏꯅ ꯂꯝꯕꯤꯁꯦ ꯌꯥꯝ ꯐꯖꯅ ꯐꯤꯕꯝ ꯁꯣꯛꯄ ꯑꯗꯨꯒꯤ ꯃꯑꯣꯡꯗꯣ ꯑꯣꯏꯕꯗꯒꯤ ꯄꯕ꯭ꯂꯤꯛ ꯊꯣꯔꯛꯇꯨꯅ ꯑꯩꯈꯣꯏ ꯂꯝꯕꯤꯁꯦ ꯕ꯭ꯂꯣꯛ ꯇꯧꯕꯅꯤ꯫ ꯌꯦꯡꯃꯤꯟꯅꯁꯤ꯫ ꯆꯪꯁꯤꯜꯂꯣ꯫ ꯃꯤ ꯀꯩꯅꯣ ꯑꯗꯨꯝ ꯄꯥꯏ꯫ কোনো সমাধান নাই। ꯁꯤ ꯂꯝꯕꯤ ꯐꯠꯇꯕꯗꯒꯤ ꯑꯗꯨꯝ꯫ ꯀꯩꯅꯣꯒꯤ ꯀꯩꯅꯣꯗ꯫ ꯑꯩꯈꯣꯏꯒꯤ ꯋꯥꯔꯗ ꯀꯃꯤꯁꯅꯔꯁꯨ ꯁꯤꯗ ꯂꯥꯛꯏ꯫ ꯂꯝꯕꯤ ꯐꯠꯇꯕꯗꯒꯤ ꯃꯌꯥꯝꯁꯤꯡꯗꯨꯅ ꯀꯝꯄ꯭ꯂꯦꯟ ꯇꯧꯕꯅꯤ꯫ ꯂꯝꯕꯤ ꯐꯠꯇꯕꯗꯒꯤ ꯂꯝꯕꯤ ꯁꯦꯝꯕꯗꯒꯤ꯫ ꯉꯁꯤꯒꯤ ꯃꯔꯝꯁꯦ ꯑꯝꯇꯪ ꯍꯥꯏꯕꯤꯌꯨ, ꯅꯪ ꯇꯧꯔꯤꯅꯣ? ꯅꯪ ꯇꯧ꯫ ꯑꯩꯈꯣꯏ ꯂꯝꯕꯤ ꯕ꯭ꯂꯣꯛ ꯇꯧꯔꯤꯁꯤ ꯃꯔꯝꯁꯦ ꯀꯔꯤꯒꯤꯅꯣ? ꯂꯝꯕꯦꯟ ꯕ꯭ꯂꯣꯛ ꯇꯧꯖꯕ ꯅꯠꯇꯦ, ꯇꯧꯍꯜꯂꯤꯅꯤ꯫ ꯍꯥꯏꯗꯤ ꯆꯍꯤ 2023ꯗ ꯑꯩꯈꯣꯏꯅ ꯑꯃꯨꯛꯇꯪ ꯁꯤꯒꯤ ꯃꯤꯐꯝ ꯑꯃ ꯐꯝꯃꯒ ꯄ꯭ꯔꯁꯥꯁꯟꯗ ꯃꯦꯃꯣꯔꯦꯟꯗꯝ ꯑꯃ ꯄꯤꯕꯤꯈꯤꯕ꯫ ꯑꯗꯣ ꯄ꯭ꯔꯁꯥꯁꯟꯅ ꯃꯣꯏꯅ ꯁ꯭ꯇꯦꯞꯇꯣ ꯂꯧ ꯉꯝꯗꯅ ꯍꯧꯖꯤꯛ ꯑꯉꯥꯡꯁꯤꯡ ꯁꯤ ꯂꯝꯕꯦꯟꯁꯤꯒ ꯁ꯭ꯀꯨꯜ ꯍꯌꯦꯡ ꯅꯤꯡꯊꯧꯀꯥꯕꯅꯤ, ꯁ꯭ꯀꯨꯜꯁꯦ ꯀꯃꯥꯏꯅ ꯆꯠꯀꯅꯤ? ꯈꯣꯡꯎꯞꯁꯨ ꯎꯞ ꯇꯥꯏ, ꯈꯣꯡꯎꯞꯀ ꯆꯣꯠꯂꯣꯏꯗ꯭ꯔꯣ? ꯑꯗꯨꯅ ꯁꯤꯁꯦ ꯂꯝꯕꯤꯁꯦ ꯍꯦꯟꯖꯟꯅ ꯁꯣꯛꯄꯗꯒꯤ, ꯐꯠꯃꯟꯗꯕꯗꯒꯤ ꯅꯠꯇ꯭ꯔꯥ? ꯐꯠꯃꯟꯗꯕꯒꯤꯅꯤ꯫ ꯆꯍꯤ ꯀꯌꯥ, ꯀꯨꯝꯖꯥ ꯀꯌꯥꯗꯩꯅꯣ? ꯂꯝꯕꯤ ꯇꯧꯅꯤ ꯇꯧꯅꯤ ꯍꯥꯏꯅ ꯐꯟꯁꯨ ꯑꯦꯂꯣꯀꯦꯠ ꯇꯧꯏ ꯍꯥꯏ꯫ ꯑꯗꯨꯅꯤ꯫ ꯁꯤꯅꯤ, ꯑꯁꯤꯒꯤ ꯃꯔꯝꯁꯤꯒꯤꯅꯤ ꯂꯝꯕꯤꯁꯦ ꯑꯩꯈꯣꯏ ꯃꯌꯥꯝ ꯆꯪꯅ ꯊꯤꯡꯕ꯫ ꯁꯤꯅꯤ ꯑꯩꯈꯣꯏꯒꯤ ꯆꯦꯡꯕꯤꯜꯒꯤ ꯑꯩꯈꯣꯏ ꯈꯨꯟꯖꯥꯒꯤ ꯋꯥꯔꯗ ꯀꯃꯤꯁꯅꯔꯁꯨ, ꯁꯤꯚꯤꯜꯁꯤꯡꯁꯨ ꯃꯐꯝꯁꯤꯗ ꯂꯥꯛꯇꯨꯅ ꯁꯣꯜꯕ ꯇꯧꯅꯕ ꯍꯧꯖꯤꯛ ꯃꯌꯥꯝ ꯋꯥꯔꯤ ꯁꯥꯟꯅꯔꯤ꯫ ꯇꯥꯕꯤꯗꯣ? ꯕꯥꯕꯨ ꯗꯔꯖꯥꯅꯤ꯫ ꯀꯩꯅꯣ ꯂꯥꯎ꯫ ꯁꯤꯅꯤ꯫ ꯀꯩꯅꯣ? ꯃꯥꯏ ꯂꯝꯕꯤ꯫ ꯁꯥꯏꯀꯜ ꯄꯩꯁꯥꯒꯗꯣ ꯃꯊꯧ ꯅꯠꯇ ꯌꯥꯔꯔꯣꯏ꯫ ꯍꯣꯏ, ꯏꯌꯥꯝꯕꯁꯨ꯫ ꯏꯌꯥꯝꯕ, ꯂꯝꯕꯤꯁꯤꯒꯤ ꯃꯇꯥꯡꯗ ꯑꯝꯇ ꯋꯥ ꯈꯤꯇꯪ ꯇꯥꯅꯤꯡꯉꯤ꯫ ꯂꯝꯕꯤꯁꯦ ꯉꯁꯤ ꯁꯨꯛ ꯀꯨꯏꯕ ꯇꯧꯔꯛꯏꯕ ꯂꯝꯕꯦꯟꯁꯦ, ꯃꯁꯤ ꯂꯥꯏꯐ ꯂꯥꯏꯟ ꯂꯝꯕꯤꯅꯤ꯫ ꯃꯁꯤꯗ ꯉꯁꯤꯐꯥꯎꯗ ꯂꯩꯔꯤꯕ ꯊꯕꯛꯁꯦ ꯀꯅꯥꯒꯨꯝꯕ ꯀꯣꯃꯤꯁꯅꯔ ꯈꯪꯗꯦ ꯑꯃꯠꯇ ꯊꯕꯛ ꯇꯧꯕꯤꯗꯦ꯫ ꯇꯧꯅꯤ ꯇꯧꯅꯤ ꯍꯥꯏ ꯇꯧꯗꯦ꯫ ꯃꯦꯖꯣꯔ ꯉꯁꯤ ꯀꯣꯃꯤꯁꯅꯔ ꯕꯥꯄꯤꯅ ꯉꯁꯤ ꯆꯍꯤ 3 ꯁꯨꯔꯦ꯫ ꯃꯁꯤ ꯃꯦꯖꯣꯔ ꯂꯝꯕꯦꯟꯁꯦ ꯁꯨꯗꯅ ꯃꯥꯅ ꯑꯇꯣꯞꯄ ꯂꯝꯕꯦꯟ ꯁꯨ ꯂꯩꯔꯦ꯫ ꯑꯁꯤ ꯂꯝꯕꯤꯁꯦ, ꯑꯗꯨꯅ ꯂꯝꯕꯤ ꯏꯁꯤꯡ ꯁꯥꯇ꯭ꯔ ꯉꯥꯛꯇꯅꯤ ꯁꯦ꯫ ꯁꯥꯇ꯭ꯔꯤ, ꯂꯩꯔꯤꯕ ꯑꯩꯈꯣꯏꯒꯤ ꯕꯖꯥꯔ ꯍꯥꯠ ꯆꯠꯂꯤꯕ, ꯗꯦꯂꯤ ꯆꯠꯂꯤꯕ ꯄꯣꯠꯁꯦ, ꯁꯥꯇ꯭ꯔꯣ ꯁꯤꯗ ꯂꯩꯔꯤꯁꯦ ꯁ꯭ꯀꯨꯜ ꯂꯩꯔꯤ꯫ ꯂꯩꯔꯤꯁꯦ ꯃꯔꯨ ꯑꯣꯏꯅ ꯁ꯭ꯀꯨꯜ ꯑꯉꯥꯡꯁꯤꯡ ꯄꯤꯁꯛ ꯄꯤꯁꯛ ꯆꯠꯂꯤꯁꯦ, ꯃꯁꯤ ꯐꯤꯕꯝ ꯀꯌꯥꯝ ꯊꯤꯅ ꯂꯩꯔꯦ ꯍꯥꯏꯗꯣ, ꯃꯗꯨ ꯃꯌꯥꯝ ꯈꯪꯕꯩ ꯋꯥꯅꯤꯗ꯫ ꯑꯇꯩꯅꯦ ꯃꯥꯅ ꯇꯧꯅꯤ ꯇꯧꯅꯤ ꯍꯥꯏꯔꯒ ꯇꯧꯗꯦ, ꯇꯧꯅꯤ ꯇꯧꯅꯤ ꯇꯧꯗꯦ, ꯑꯗꯨꯃꯥꯏꯅ ꯇꯧꯗꯦ꯫ ꯑꯩꯈꯣꯏ ꯃꯌꯥꯝ ꯑꯉꯥꯡꯁꯤꯡ ꯃꯌꯥꯝ ꯁꯣꯛꯏꯁꯦ ꯃꯁꯤꯒꯤꯅꯦꯕ꯫ ꯑꯩꯈꯣꯏ ꯅꯣꯡꯃ ꯅꯣꯡꯃꯒꯤ ꯆꯠꯂꯤꯕꯁꯤ ꯃꯦꯟ ꯔꯣꯗꯅꯦꯕꯁꯦ꯫ ꯃꯁꯤ ꯑꯝꯇ ꯅꯨꯡꯁꯤꯕꯤꯌꯨ ꯍꯥꯏꯅ ꯍꯥꯏꯕꯒꯁꯦ ꯉꯁꯤ ꯀꯌꯥꯔꯛ ꯇꯧꯔꯦ꯫ ꯃꯗꯨ ꯊꯧꯁꯥꯕꯤꯗꯦ꯫ ꯃꯁꯤꯒꯤ ꯄꯦꯟꯗꯕꯗꯨꯅꯤ ꯑꯩꯈꯣꯏ ꯍꯥꯏ꯫ ꯌꯥꯝꯅ ꯇꯧꯕ ꯑꯩꯈꯣꯏ ꯁꯔꯀꯥꯔꯒꯤ ꯃꯥꯏꯀꯩꯗꯁꯨ ꯍꯥꯏꯖꯔꯤ꯫ ꯌꯥꯔꯦ, ꯃꯁꯤ ꯌꯥꯝ ꯌꯥꯡꯅ ꯑꯦꯛꯁꯟ ꯇꯧꯗꯅ ꯃꯇꯤꯛ ꯆꯥꯅ ꯃꯁꯤ ꯊꯕꯛꯁꯦ ꯄꯥꯏꯈꯠꯄ ꯑꯗꯨꯇꯅꯤ ꯑꯩꯈꯣꯏ ꯋꯥꯔꯤ, ꯑꯇꯩ ꯀꯔꯤꯝ ꯂꯩꯇꯦ꯫ ꯍꯣꯏ, ꯃꯤꯠꯌꯦꯡ ꯊꯝꯕꯤꯁꯦ꯫ ꯃꯁꯤꯅꯤ ꯃꯌꯥꯝꯅ ꯍꯧꯖꯤꯛ ꯂꯝꯕꯤꯁꯦ ꯃꯌꯥꯝ ꯄꯥꯝꯃꯤꯁꯦ ꯑꯗꯨꯇꯅꯤ꯫ ꯊꯤꯡꯗꯨꯅ ꯇꯧꯔꯤꯕꯁꯦ꯫ ꯑꯣꯀꯦ, thank you.